ꯌꯨꯅꯥꯏꯇꯦꯗ ꯅꯥꯒꯥ ꯀꯥꯎꯟꯁꯤꯜꯒꯤ ꯃꯤꯍꯨꯠ ꯀꯥꯡꯕꯨ ꯑꯃꯒ ꯃꯅꯤꯄꯨꯔꯒꯤ ꯒꯚꯔꯅꯔ ꯑꯖꯌ ꯀꯨꯃꯥꯔ ꯚꯜꯂꯥꯒ ꯉꯁꯤ ꯑꯌꯨꯛ ꯏꯝꯐꯥꯜꯒꯤ ꯔꯥꯖ ꯚꯕꯟꯗ ꯋꯥꯔꯤ ꯁꯥꯈ꯭ꯔꯦ꯫ ꯋꯥꯔꯤ ꯁꯥꯕ ꯑꯗꯨꯗ ꯐ꯭ꯔꯤ ꯃꯨꯚꯃꯦꯟꯠ ꯔꯦꯖꯤꯝ, FMR, ꯂꯧꯊꯣꯛꯈꯤꯕ ꯑꯗꯨ ꯑꯃꯨꯛ ꯍꯟꯅ ꯆꯠꯅꯍꯟꯕꯤꯌꯨ ꯑꯃꯗꯤ ꯉꯝꯈꯩꯗ ꯁꯝꯕꯜ ꯈꯥꯔꯤꯕ ꯑꯁꯤ ꯈꯨꯗꯛꯇ ꯂꯦꯞꯄꯨ ꯍꯥꯏꯕ UNCꯒꯤ ꯗꯤꯃꯥꯟ ꯑꯗꯨꯒꯤ ꯃꯇꯥꯡꯗ ꯋꯥꯔꯤ ꯁꯥꯈꯤ ꯍꯥꯏꯔꯤ꯫ ꯑꯗꯨꯕꯨ ꯍꯥꯏꯔꯤꯕ ꯍꯤꯔꯝ ꯑꯁꯤ ꯁꯦꯟꯇꯔ ꯁꯕꯖꯦꯛ ꯑꯣꯏꯕꯅ ꯃꯔꯝ ꯑꯣꯏꯔꯒ ꯁꯦꯟꯇꯔꯒꯤ ꯂꯨꯆꯤꯡꯕꯁꯤꯡꯒ ꯃꯈꯥ ꯇꯥꯅ ꯋꯥꯔꯤ ꯁꯥꯅꯕ ꯒꯚꯔꯅꯔ ꯑꯖꯌ ꯀꯨꯃꯥꯔ ꯚꯜꯂꯥꯒꯤ ꯃꯥꯏꯀꯩꯗꯒꯤ ꯊꯝꯂꯛꯈꯤ ꯍꯥꯏꯅ ꯎꯅꯕ ꯑꯗꯨ ꯂꯣꯏꯔꯕ ꯃꯇꯨꯡꯗ SKTVꯒ ꯑꯈꯟꯅꯅ ꯎꯅꯕꯗ UNCꯒꯤ ꯄ꯭ꯔꯁꯤꯗꯦꯟꯠ NG ꯂꯣꯔꯍꯣꯅ ꯐꯣꯡꯗꯣꯔꯛꯈꯤ꯫ ꯅꯥꯀꯜ ꯑꯃꯔꯣꯝꯗ, ꯀꯔꯤꯒꯨꯝꯕ UNCꯅ FMR ꯂꯧꯊꯣꯛꯈꯤꯕ ꯑꯗꯨ ꯑꯃꯨꯛ ꯍꯟꯅ ꯊꯝꯕꯤꯌꯨ ꯑꯃꯗꯤ ꯉꯝꯈꯩꯗ ꯁꯝꯕꯜ ꯈꯥꯕ ꯑꯗꯨ ꯅꯥꯒꯥ ꯇꯥꯕ ꯑꯦꯔꯤꯌꯥꯁꯤꯡꯗ ꯌꯥꯔꯣꯏ ꯍꯥꯏꯔꯤꯕ ꯋꯥꯐꯝꯁꯤꯡ ꯑꯁꯤꯒꯤ ꯃꯥꯌꯣꯛꯇ ꯃꯈꯥ ꯇꯥꯅ ꯊꯕꯛ ꯇꯧꯔꯛꯂꯕꯗꯤ, ꯂꯥꯛꯀꯗꯧꯔꯤꯕ ꯅꯨꯃꯤꯠ 15ꯅꯤꯔꯣꯝ ꯑꯁꯤꯒꯤ ꯃꯅꯨꯡꯗ UNCꯅ ꯑꯀꯟꯕ ꯃꯑꯣꯡꯗ ꯈꯣꯡꯖꯪ ꯆꯪꯁꯤꯟꯅꯕ ꯋꯥꯐꯝꯁꯤꯡ ꯂꯥꯎꯊꯣꯔꯛꯂꯒꯅꯤ ꯍꯥꯏꯅꯁꯨ NG ꯂꯣꯔꯍꯣꯅ ꯐꯣꯡꯗꯣꯛꯂꯝꯈꯤ꯫ Scrapping of FMR say install ꯇꯧꯕꯤꯌꯨ꯫ And then ꯍꯧꯖꯤꯛ border fencing ꯁꯥꯔꯤꯕ ꯃꯈꯩꯁꯦ ꯁ꯭ꯇꯣꯞ ꯇꯧꯕꯤꯌꯨ ꯍꯥꯏꯅ ꯑꯩꯈꯣꯏ ꯑꯜꯇꯤꯃꯦꯇꯝ ꯊꯥꯔꯤꯕꯅꯤ꯫ ꯃꯗꯨꯒꯤ ꯑꯜꯇꯤꯃꯦꯇꯝ ꯃꯇꯝꯗꯣ, ꯗꯦꯗꯂꯥꯏꯟꯗꯣ ꯑꯦꯛꯁꯄꯥꯌꯔ ꯇꯧꯈ꯭ꯔꯕꯅꯤ꯫ ꯑꯗꯨꯅ ꯍꯧꯖꯤꯛꯇꯤ ꯑꯩꯈꯣꯏ ꯇ꯭ꯔꯥꯏꯕ ꯍꯧꯍꯧ ꯃꯈꯥꯏꯅ ꯄ꯭ꯔꯦꯁꯤꯗꯦꯟꯁꯤꯌꯦꯜ ꯀꯥꯎꯟꯁꯤꯜꯗ ꯇꯥꯟꯅꯔꯒ ꯑꯩꯈꯣꯏ ꯍꯧꯖꯤꯛꯇꯤ ꯑꯦꯖꯤꯇꯦꯁꯟ ꯑꯣꯏꯅ ꯆꯪꯁꯤꯟꯈ꯭ꯔꯒꯦ ꯍꯥꯏꯅ ꯑꯩꯈꯣꯏ ꯗꯤꯁꯤꯁꯟ ꯇꯥꯈ꯭ꯔꯕꯅꯤ꯫ ꯑꯗꯣ ꯑꯩꯈꯣꯏ ꯃꯤꯇꯤꯡ ꯇꯧꯔꯕ ꯀꯥꯟꯗ ꯃꯥꯅꯗꯤ, ꯍꯣꯏ, ꯒꯣꯚꯔꯅꯔ ꯑꯃ ꯑꯣꯏꯅ ꯂꯩꯔꯁꯨ ꯁꯦꯟꯇꯔ ꯁꯕꯖꯦꯛ ꯑꯣꯏꯕꯅꯤꯅ ꯑꯩꯈꯣꯏ ꯈꯤꯕ ꯑꯊꯧꯕ ꯄꯦꯕꯝ ꯆꯤꯇꯔꯟꯖꯟꯒꯤ ꯂꯩꯈꯤꯗꯕꯒꯤ ꯅꯨꯃꯤꯠꯄꯨ ꯉꯁꯤ ꯃꯅꯤꯄꯨꯔ ꯁ꯭ꯇꯨꯗꯦꯟꯠꯁ ꯐꯦꯗꯔꯦꯁꯟꯅ ꯁꯤꯟꯗꯨꯅ 21ꯁꯨꯕ ꯁ꯭ꯇꯨꯗꯦꯟꯠꯁ ꯃꯥꯔꯇꯤꯔꯗꯝ ꯗꯦ 2025 ꯍꯥꯏꯅ ꯄꯥꯂꯟ ꯇꯧꯔꯤ꯫ MSFꯅ ꯁꯤꯟꯗꯨꯅ ꯊꯧꯔꯝ ꯑꯁꯤ ꯀ꯭ꯋꯥꯀꯩꯊꯦꯜꯗ ꯂꯩꯕ ꯏꯝꯐꯥꯜ ꯀꯣꯂꯦꯖꯀꯤ ꯖꯨꯕꯤꯂꯤ ꯍꯣꯜꯗ ꯄꯥꯡꯊꯣꯛꯈꯤ꯫ ꯅꯥꯀꯜ ꯑꯃꯔꯣꯝꯗ ꯕꯤꯁꯅꯨꯄꯨꯔ ꯀꯩꯊꯦꯜꯗ ꯃꯤꯌꯥꯝꯅ ꯑꯊꯧꯕ ꯄꯦꯕꯝ ꯆꯤꯇꯔꯟꯖꯟꯒꯤ ꯃꯐꯝꯗ ꯍꯩ ꯂꯩ ꯀꯠꯇꯨꯅ ꯏꯀꯥꯏ ꯈꯨꯝꯅꯕ ꯎꯠꯈꯤ꯫ ꯅꯤꯡꯁꯤꯡꯕ ꯌꯥꯕꯗꯤ, ꯏꯪ 2004ꯒꯤ ꯉꯁꯤꯒꯤ ꯅꯨꯃꯤꯠ ꯑꯁꯤꯗ ꯃꯅꯤꯄꯨꯔꯗꯒꯤ Armed Forces Special Power Act 1958 ꯂꯧꯊꯣꯛꯎ ꯍꯥꯏꯕ ꯗꯤꯃꯥꯟ ꯑꯁꯤꯗ ꯌꯨꯝꯐꯝ ꯑꯣꯏꯗꯨꯅ ꯕꯤꯁꯅꯨꯄꯨꯔ ꯀꯩꯊꯦꯜ ꯃꯅꯥꯛꯇ ꯄꯦꯕꯝ ꯆꯤꯇꯔꯟꯖꯟ ꯃꯁꯥ ꯃꯊꯟꯇ ꯃꯩ ꯊꯥꯗꯨꯅ ꯁꯤꯖꯈꯤꯕꯅꯤ꯫ ꯏꯟꯗꯤꯄꯦꯟꯗꯦꯟꯁ ꯗꯦꯒꯤ ꯊꯧꯔꯝꯒ ꯃꯔꯤ ꯂꯩꯅꯅ ꯉꯔꯥꯡ ꯍꯥꯟꯅꯒꯤ ꯃꯤꯅꯤꯁꯇꯔ ꯑꯃꯗꯤ ꯊꯣꯡꯖꯨ ꯑꯦꯁꯦꯝꯕ꯭ꯂꯤ ꯀꯣꯟꯁꯇꯤꯇꯨꯋꯦꯟꯁꯤꯒꯤ MLA ꯊꯣꯉꯥꯝ ꯕꯤꯁ꯭ꯋꯖꯤꯠꯅ ꯇꯣꯉꯥꯟ ꯇꯣꯉꯥꯟꯕ ꯔꯤꯂꯤꯐ ꯀꯦꯝꯞꯁꯤꯡꯗ ꯆꯠꯇꯨꯅ ꯑꯉꯝꯕ ꯃꯇꯦꯡ ꯄꯤꯈ꯭ꯔꯦ꯫ MLAꯅ ꯂꯝꯗꯤꯡ ꯍꯥꯌꯔ ꯁꯦꯀꯦꯟꯗꯔꯤ OBC ꯍꯣꯁꯇꯦꯜꯗ ꯍꯥꯡꯂꯤꯕ ꯔꯤꯂꯤꯐ ꯀꯦꯝꯞꯇ ꯆꯠꯇꯨꯅ ꯃꯐꯝ ꯑꯗꯨꯗ ꯂꯩꯔꯤꯕ ꯃꯤꯌꯥꯝꯗ ꯅꯣꯡꯃꯒꯤ ꯆꯪꯗ꯭ꯔꯕ ꯌꯥꯗ꯭ꯔꯕ ꯄꯣꯠꯂꯝꯁꯤꯡ ꯑꯃꯗꯤ ꯑꯉꯥꯡꯁꯤꯡꯗ ꯕꯥꯏꯁꯥꯏꯀꯜ, ꯂꯥꯏꯔꯤꯛ ꯑꯃꯗꯤ ꯇꯣꯉꯥꯟ ꯇꯣꯉꯥꯟꯕ ꯆꯥꯅ ꯊꯛꯅꯕ ꯄꯣꯠꯂꯝ ꯀꯌꯥ ꯑꯃ ꯃꯇꯦꯡ ꯄꯤꯈꯤ꯫ MLAꯅ ꯋꯥꯡꯖꯤꯡ ꯀꯣꯗꯣꯝꯄꯣꯛꯄꯤꯗ ꯍꯥꯡꯂꯤꯕ ꯔꯤꯂꯤꯐ ꯀꯦꯝꯞꯇꯁꯨ ꯆꯠꯇꯨꯅ ꯃꯐꯝ ꯑꯗꯨꯒꯤ ꯃꯤꯌꯥꯝꯗ ꯇꯣꯉꯥꯟ ꯇꯣꯉꯥꯟꯕ ꯄꯣꯠꯂꯝ ꯀꯌꯥ ꯃꯇꯦꯡ ꯑꯣꯏꯅ ꯄꯤꯈꯤꯕꯒ ꯂꯣꯏꯅꯅ ꯂꯩꯉꯥꯛꯅ ꯏꯟꯇꯔꯅꯦꯜꯂꯤ ꯗꯤꯁꯄ꯭ꯂꯦꯁ ꯄꯔꯁꯟꯁꯤꯡꯒꯤꯗꯃꯛ ꯄꯥꯏꯈꯠꯂꯤꯕ ꯇꯣꯉꯥꯟ ꯇꯣꯉꯥꯟꯕ ꯊꯧꯔꯥꯡꯁꯤꯡ ꯑꯁꯤ ꯃꯇꯝ ꯆꯥꯅ ꯐꯪꯗꯨꯅ ꯑꯃꯗꯤ ꯃꯤꯌꯥꯝꯒ ꯂꯣꯏꯅꯅ ꯇꯪꯗꯨ ꯂꯩꯇꯥꯕ ꯍꯟꯖꯤꯜꯂꯛꯅꯕ ꯍꯣꯠꯅꯃꯤꯟꯅꯁꯤ, ꯑꯋꯥꯠ ꯑꯄꯥ ꯂꯩꯕꯁꯤꯡ ꯃꯔꯤ ꯂꯩꯅꯕꯁꯤꯡꯗ ꯄꯥꯎ ꯄꯤꯗꯨꯅ ꯃꯇꯝ ꯆꯥꯅ ꯌꯦꯡꯁꯤꯟꯕ ꯉꯝꯅꯕ ꯑꯩꯈꯣꯏ ꯄꯨꯟꯅ ꯍꯣꯠꯅꯗꯨꯅ ꯇꯪꯗꯨ ꯂꯩꯇꯥꯕ ꯂꯝꯗꯝ ꯑꯃ ꯑꯣꯏꯍꯟꯕꯒ ꯂꯣꯏꯅꯅ ꯏꯁꯥ ꯏꯁꯥꯒꯤ ꯌꯨꯝ ꯌꯨꯝꯗ ꯍꯟꯕ ꯌꯥꯅꯕ ꯍꯣꯠꯅꯕꯗ ꯂꯩꯉꯥꯛꯅ ꯄꯥꯏꯈꯠꯂꯛꯄ ꯊꯕꯛꯁꯤꯡꯗ ꯃꯇꯦꯡ ꯄꯥꯡꯕꯤꯌꯨ ꯍꯥꯏꯅ MLA ꯊꯣꯉꯥꯝ ꯕꯤꯁ꯭ꯋꯖꯤꯠꯅ ꯔꯤꯂꯤꯐ ꯀꯦꯝꯞꯇ ꯂꯩꯔꯤꯕ ꯃꯤꯌꯥꯝꯗ ꯑꯄꯤꯜ ꯇꯧꯈꯤ꯫ ꯆꯪꯖꯟꯃꯤꯟꯅꯔꯤꯕ ꯈꯣꯡꯖꯪꯁꯤꯗꯗꯤ ꯑꯩꯈꯣꯏ ꯀꯃꯥꯏꯅ ꯇꯧꯗꯅ ꯊꯨꯅ ꯄꯤꯁ ꯂꯥꯛꯅꯕ ꯍꯣꯠꯅꯃꯤꯟꯅꯒꯗꯦ ꯍꯥꯏꯕꯗꯨꯗ ꯑꯩꯈꯣꯏ ꯄꯥꯝꯗꯕ ꯄꯦꯟꯗꯕ ꯃꯌꯥꯝ ꯂꯩꯔꯒꯁꯨ ꯑꯩꯈꯣꯏ ꯃꯌꯥꯝꯁꯨ ꯂꯩꯔꯤ꯫ ꯑꯗꯨꯅ ꯗꯦꯃꯣꯀ꯭ꯔꯦꯇꯤꯛ ꯑꯣꯏꯕ ꯃꯑꯣꯡꯗ ꯑꯩꯈꯣꯏꯗ ꯄꯥꯎ ꯐꯥꯎꯕꯤꯔꯛꯎ, ꯑꯩꯈꯣꯏ ꯄꯥꯎ ꯐꯥꯎꯗꯣꯛꯆꯒꯦ꯫ ꯑꯗꯨꯒ ꯂꯥꯡꯗꯅ ꯑꯩꯈꯣꯏ ꯋꯥꯗꯅ ꯑꯩꯈꯣꯏꯒꯤ ꯔꯥꯏꯠ ꯄꯨꯝꯅꯃꯛꯇꯣ ꯐꯪꯕ ꯉꯝꯅꯅꯕ ꯍꯣꯠꯅꯃꯤꯟꯅꯁꯤ ꯍꯥꯏꯕꯁꯤꯃ ꯍꯥꯏꯖꯒꯦ꯫ ꯑꯗꯨꯒ ꯑꯩꯈꯣꯏ ꯒꯚꯔꯟꯃꯦꯟꯠꯅ ꯍꯧꯖꯤꯛ ꯑꯩꯅ ꯏꯂꯦꯛꯇ꯭ꯔꯣꯅꯤꯛ ꯄ꯭ꯔꯤꯟꯠ ꯃꯦꯗꯤꯌꯥꯒꯤ ꯏꯆꯤꯟ ꯏꯅꯥꯎꯒꯤ ꯊꯣꯡꯗꯁꯨ ꯍꯥꯏꯗ꯭ꯔꯒꯁꯨ ꯃꯔꯦꯛ ꯁꯦꯡꯅ ꯂꯣꯏꯅ ꯈꯪꯅꯕꯤꯔꯕꯅꯤ꯫ ꯑꯩꯈꯣꯏ ꯌꯨꯅꯤꯌꯟ ꯀꯩꯅꯣꯗ ꯒꯚꯔꯟꯃꯦꯟꯠꯅ ꯀꯔꯤ ꯇꯧꯔꯤ, ꯃꯅꯤꯄꯨꯔꯒꯤ ꯒꯚꯔꯅꯔꯒꯤ ꯁꯥꯁꯟꯁꯤꯅ ꯀꯔꯤ ꯀꯔꯤ ꯇꯧꯔꯤꯒꯦꯗꯣ ꯑꯗꯨ ꯂꯣꯏꯅꯃꯛ ꯇꯞꯊꯔꯛꯏꯕ, ꯏꯪꯊꯔꯛꯏꯕ, ꯑꯗꯨꯒꯤ ꯋꯥꯔꯤ ꯁꯥꯕ ꯌꯥꯔꯛꯏꯕ, ꯑꯗꯨꯒ ꯐꯝꯃꯤꯟꯅꯕ ꯌꯥꯔꯛꯏ ꯄꯨꯝꯅꯃꯛꯁꯤꯡꯁꯤꯅ ꯇꯥꯛꯄꯗꯤ ꯑꯩꯈꯣꯏ ꯊꯨꯅ ꯄꯤꯁ ꯂꯥꯛꯑꯅꯤ ꯍꯥꯏꯕꯒꯤ ꯁꯤꯝꯇꯣꯝ ꯑꯃ ꯑꯣꯏ ꯍꯥꯏꯕꯗꯨ ꯑꯩ ꯃꯤꯑꯣꯏꯕ ꯑꯃ ꯑꯣꯏꯅ ꯑꯩꯅ ꯈꯟꯕꯗꯣ ꯍꯥꯏꯖꯕꯅꯤ꯫ ꯑꯩꯅ ꯌꯥꯝꯅ ꯎꯁꯜꯂꯨꯔꯒ, ꯌꯥꯝꯅ ꯈꯪꯖꯤꯜꯂꯨꯔꯒ ꯑꯩꯅ ꯍꯥꯏꯖꯕꯒꯤ ꯋꯥꯐꯝ ꯅꯠꯇꯦꯅ ꯑꯩ ꯃꯌꯥꯝꯗ ꯑꯗꯨꯝ ꯁꯤꯒꯤ ꯋꯥꯐꯝꯁꯤ ꯊꯝꯖꯒꯦ꯫ ꯑꯗꯨꯒ ꯑꯩꯈꯣꯏ